ꯇꯧꯈ꯭ꯔꯦ꯫ ꯄꯟꯗꯨꯅ ꯂꯩꯔꯝꯕ ꯒꯥꯔꯤꯁꯤꯡ ꯏꯝꯐꯥꯜ ꯇꯝꯅ ꯆꯪꯁꯤꯟꯅꯔꯛꯈ꯭ꯔꯦ꯫ ꯄꯨꯟꯅ ꯋꯥꯔꯤ ꯁꯥꯟꯅꯕ ꯑꯗꯨꯗ ꯂꯩꯉꯥꯛꯀꯤ ꯃꯥꯏꯀꯩꯗꯒꯤ ꯍꯣꯝ ꯃꯤꯅꯤꯁꯇꯔ ꯒꯣꯕꯤꯟꯗꯥꯁ, MLA T Robindro, Th Radheshyam, Sheikh Nurul Hasan, P Brojen, K Robindro ꯑꯃꯗꯤ ꯑꯦꯜ ꯔꯥꯃꯦꯁꯣꯔ ꯃꯩꯇꯩꯅꯆꯤꯡꯕ ꯁꯔꯨꯛ ꯌꯥꯈꯤ ꯍꯥꯏꯔꯤ꯫ ꯕ꯭ꯂꯣꯀꯦꯠ ꯍꯟꯗꯣꯛꯈ꯭ꯔꯕ ꯃꯇꯨꯡ ꯎꯈ꯭ꯔꯨꯜ ꯂꯝꯕꯤꯗ ꯊꯥ ꯑꯃꯔꯣꯝ ꯄꯟꯗꯨꯅ ꯂꯩꯕ ꯇ꯭ꯔꯛ 460 ꯏꯝꯐꯥꯜ ꯇꯝꯅ ꯆꯪꯁꯤꯟꯕ ꯍꯧꯈ꯭ꯔꯦ ꯍꯥꯏꯔꯤ꯫ ꯇ꯭ꯔꯛ ꯗ꯭ꯔꯥꯏꯚꯔꯁꯤꯡꯒꯤ ꯃꯥꯏꯀꯩꯗꯒꯤꯁꯨ ꯃꯅꯤꯄꯨꯔ ꯂꯩꯉꯥꯛ ꯑꯃꯗꯤ ꯀꯨꯀꯤ CSO working committee ꯎꯈ꯭ꯔꯨꯜꯕꯨ ꯊꯥꯒꯠꯄ ꯐꯣꯡꯗꯣꯛꯈꯤ꯫ ꯆꯪꯗꯕ ꯌꯥꯗ꯭ꯔꯕ ꯄꯣꯠꯂꯝ ꯄꯨꯕ ꯒꯥꯔꯤꯁꯤꯡ ꯏꯝꯐꯥꯜ ꯇꯝꯅ ꯆꯪꯕ ꯍꯧꯔꯛꯄ ꯑꯁꯤꯅ ꯄꯣꯠ ꯆꯩ ꯐꯪꯗꯕꯒꯤ ꯑꯋꯥꯕ ꯃꯥꯌꯣꯛꯅꯔꯝꯕꯒꯤ ꯑꯋꯥꯕꯗꯨ ꯀꯣꯛꯂꯒꯅꯤ꯫